ꯀ꯭ꯌꯥꯝꯒꯩ ꯁꯣꯁꯤꯌꯦꯜ ꯗꯤꯕꯂꯞꯃꯦꯟ ꯑꯣꯔꯒꯅꯥꯏꯖꯦꯁꯟ, KSDOꯅ ꯁꯤꯟꯗꯨꯅ ꯃꯔꯤꯔꯛ ꯁꯨꯕ ꯑꯣꯏꯅ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯄꯥꯡꯊꯣꯛꯈ꯭ꯔꯦ꯫ ꯀ꯭ꯌꯥꯝꯒꯩꯗ ꯂꯩꯕ KSDOꯒꯤ ꯀꯦꯝꯄꯁꯇ ꯄꯥꯡꯊꯣꯛꯈꯤꯕ ꯊꯧꯔꯝ ꯑꯗꯨꯗ MD Amir ꯈꯥꯟ, ꯄ꯭ꯔꯁꯤꯗꯦꯟꯠ KSDO, MLA ꯂꯧꯔꯦꯝꯕꯝ ꯔꯥꯃꯦꯁꯣꯔ ꯃꯩꯇꯩ, MD ꯇꯥꯖꯨꯗꯤꯟ ꯌꯨꯝꯈꯥꯏꯕꯝ, ꯆꯤꯐ ꯑꯦꯛꯖꯤꯀ꯭ꯌꯨꯇꯤꯚ ꯑꯣꯐꯤꯁꯥꯔ, ꯋꯥꯛꯐ ꯕꯣꯔꯗ ꯃꯅꯤꯄꯨꯔ, ꯑꯔꯤꯐ ꯁꯖꯥꯗ, BSADC Tengnoupal, MFS, MD ꯒꯌꯥꯖꯨꯗꯤꯟ ꯁꯩꯈ, Finance Officer, Directorate of Health Services, Government of Manipur, MD Abdul Latif, Retired Headmaster, Founder, Conceptual Tutorial Centre, CTC cum Boarding Home, ꯎꯔꯨꯞ ꯃꯌꯥꯏ ꯂꯩꯀꯥꯏ, ꯏꯝꯐꯥꯜ ꯏꯁ, ꯑꯜꯍꯥꯖ ꯏꯁꯂꯥꯂꯨꯗꯤꯟ, Retired AO and Social Worker, MD ꯑꯉꯧ ꯈꯥꯟ, Founder, The Golden Gate School, ꯌꯨꯝꯈꯥꯏꯕꯝ ꯕꯥꯗꯨꯜ ꯍꯛ, ꯁꯣꯁꯤꯌꯦꯜ ꯋꯥꯔꯀꯔ, ꯑꯃꯗꯤ MD Amjad Ali ꯈꯥꯟ, ꯐꯥꯎꯟꯗꯔ, DAEE career institute, ꯂꯤꯂꯣꯡ ꯎꯁꯣꯏꯄꯣꯛꯄꯤ ꯁꯔꯨꯛ ꯌꯥꯈꯤ꯫ ꯑꯩꯈꯣꯏꯒꯤ PMGSY ꯍꯥꯏꯅ ꯗꯤꯄꯥꯔꯠꯃꯦꯟ ꯍꯧꯖꯤꯛ ꯍꯧꯖꯤꯛ ꯑꯩꯈꯣꯏꯒꯤ ꯃꯤꯅꯤꯁꯇꯔ ꯅꯦꯝꯆꯥꯅ ꯄꯥꯏ ꯗꯤꯄꯥꯔꯠꯃꯦꯟꯁꯦ, ꯁꯤꯒꯤ ꯃꯈꯥꯗ ꯂꯝꯕꯤ ꯇꯔꯨꯛ ꯌꯥꯎꯕꯅꯦ ꯑꯩꯒꯤꯁꯦ꯫ ꯄꯨꯟꯅ ꯂꯨꯄꯥ 39 ꯀ꯭ꯔꯣꯔꯒꯤ꯫ ꯇꯦꯟꯗꯔꯁꯦ ꯐꯖꯅ ꯌꯩꯊꯣꯛ ꯂꯩꯕ ꯍꯥꯏꯇꯥꯔꯦ, ꯍꯧꯖꯤꯛ ꯐꯥꯎꯕ ꯌꯩꯊꯣꯛꯑꯒ ꯊꯕꯛꯁꯦ ꯇꯧ ꯉꯝꯗ ꯂꯩꯕ꯫ ꯑꯁꯤꯃꯒ ꯌꯥꯝ ꯊꯨꯅ ꯇꯧꯕꯤꯔꯒꯗꯤ ꯂꯝꯕꯤ ꯐꯤꯕꯝꯁꯨ ꯌꯥꯝꯅ ꯐꯒꯠꯂꯒꯅꯤ ꯍꯥꯏꯕ ꯄꯣꯠꯁꯤꯃ ꯑꯩ ꯊꯝꯖꯒꯦ ꯉꯁꯤꯒꯤ ꯀꯩꯅꯣ ꯍꯥꯏꯇꯥꯔꯦ, ꯃꯌꯥꯝꯗ ꯍꯥꯏꯇꯥꯔꯦ꯫ ꯑꯗꯨꯒ ꯂꯩꯔꯤꯕ ꯁ꯭ꯄꯣꯔꯠꯁꯀꯤ ꯂꯝꯗ ꯑꯩꯈꯣꯏꯒꯤ ꯀ꯭ꯔꯤꯀꯦꯠꯀꯤꯁꯦ ꯍꯥꯏꯔꯤꯕ ꯀ꯭ꯂꯕ ꯑꯁꯤꯅ ꯑꯩꯈꯣꯏ ꯀꯦꯟꯗ꯭ꯔꯒꯤ ꯃꯍꯨꯠ ꯁꯤꯜꯂꯒ ꯁꯥꯟꯅꯩ꯫ ꯉꯁꯤꯃꯛꯁꯨ ꯑꯟꯗꯔ 14ꯒꯤꯗ ꯑꯩꯈꯣꯏ ꯁꯦꯃꯤ ꯐꯥꯏꯅꯦꯜ, ꯑꯅꯤꯁꯨꯕ ꯔꯟꯅꯔ, ꯐꯥꯏꯅꯦꯜ ꯁꯥꯟꯅꯕꯗ ꯑꯅꯤꯁꯨꯕ ꯑꯩꯈꯣꯏ ꯂꯧꯖꯔꯦ꯫ ꯑꯗꯨꯅ ꯍꯥꯏꯔꯤꯕ ꯖꯒꯥ ꯑꯁꯤꯗ ꯀ꯭ꯔꯤꯀꯦꯠꯀꯤ ꯑꯣꯏꯕ ꯑꯗꯨꯒꯨꯝꯕ ꯁꯥꯟꯅꯅꯕ, DMI ꯁꯥꯟꯅ ꯌꯥꯕ ꯖꯒꯥ ꯑꯃ ꯁꯦꯝꯅꯕꯒꯤ ꯄ꯭ꯂꯥꯟ ꯇꯧꯔꯤ꯫ ꯑꯗꯨꯒ ꯃꯇꯥꯡ ꯆꯥꯕ ꯇꯥꯏꯃꯤꯡ ꯑꯃꯗ ꯑꯩꯈꯣꯏ ꯀ꯭ꯂꯕꯁꯤꯡ ꯇꯥꯟꯅꯔꯀꯥꯟꯗ ꯂꯧꯁꯪ ꯑꯅꯤꯃꯨꯛ ꯆꯥꯎꯕ ꯖꯒꯥ ꯑꯃ ꯂꯧꯔꯀꯥꯟꯗ ꯀ꯭ꯔꯤꯀꯦꯠꯀꯤ ꯑꯆꯧꯕ ꯐꯤꯜ ꯑꯃꯒ ꯁꯦꯝꯖꯦꯅ ꯍꯣꯠꯅꯖꯔꯤ꯫ ꯑꯗꯨꯅ ꯑꯩꯒꯤ ꯀꯦꯟꯗ꯭ꯔꯗ ꯇꯣꯉꯥꯟ ꯇꯣꯉꯥꯟꯕ ꯍꯦꯜꯊ ꯁꯦꯛꯇꯔ ꯑꯗꯨꯝ ꯑꯌꯥꯝꯕ ꯁꯦꯝꯃꯦ꯫ ꯁ꯭ꯄꯣꯔꯠꯁꯀꯤ ꯇꯔꯐ ꯁꯥꯕ, ꯑꯦꯃꯨꯅꯤꯁꯟ ꯄꯥꯔꯛ ꯁꯦꯝꯕ, ꯑꯇꯣꯞꯄ ꯖꯒꯥ ꯖꯒꯥꯗ ꯍꯣꯠꯅꯔꯤ꯫ ꯑꯗꯨꯅ ꯍꯥꯏꯕ ꯀꯩꯅꯣꯒꯤ ꯃꯔꯨꯑꯣꯏꯅ ꯃꯨꯁꯂꯤꯝ ꯖꯒꯥꯁꯤꯡꯗ ꯈꯔ ꯁꯣꯠꯊꯔ ꯂꯩ ꯖꯒꯥꯁꯤꯡꯗ ꯁꯥꯟꯅ ꯈꯣꯠꯅꯕꯗ ꯑꯁꯨꯛꯀꯤ ꯃꯇꯤꯛ ꯄ꯭ꯂꯦꯌꯥꯔ ꯂꯩꯔꯦ꯫ ꯑꯗꯨꯅ ꯐꯨꯠꯕꯣꯜꯒꯤ ꯂꯝꯗ, ꯀ꯭ꯔꯤꯀꯦꯠꯀꯤ ꯂꯝꯗ, ꯑꯇꯩ ꯑꯇꯩ ꯇꯥꯏꯀꯨꯟꯗꯣ ꯃꯌꯥꯝ ꯂꯩ꯫ ꯑꯗꯨꯅ ꯁ꯭ꯄꯣꯔꯠꯁ ꯂꯝꯗ ꯈꯔ ꯁꯦꯝꯒꯠꯀꯦꯅ ꯋꯥꯈꯜꯗ ꯈꯜꯂꯒ ꯂꯩꯌꯦ꯫